ꯃꯇꯝ ꯀꯌꯥꯒꯤ ꯃꯃꯥꯡꯗꯒꯤ ꯍꯟꯅ ꯌꯦꯡꯕꯤꯔꯛꯇ꯭ꯔꯕ ꯄꯣꯠꯌꯣꯟꯕꯤꯁꯤꯡꯗ ꯑꯋꯥꯕ ꯀꯌꯥ ꯃꯥꯌꯣꯛꯅꯗꯨꯅ ꯂꯥꯛꯂꯕ ꯅꯦꯁꯅꯦꯜ ꯍꯥꯏꯋꯦ 102ꯒ ꯇꯥꯏꯅꯅ ꯂꯩꯔꯤꯕ ꯋꯥꯡꯖꯤꯡ ꯅ꯭ꯌꯨ ꯃꯥꯔꯀꯦꯠ ꯃꯃꯥꯡꯒꯤ ꯂꯝꯕꯤꯒꯤ ꯆꯠꯄ ꯌꯥꯗ꯭ꯔꯕ ꯃꯐꯝꯁꯤꯡꯗ ꯉꯁꯤ ꯀꯥꯏꯔꯦꯝꯕꯤꯈꯣꯛꯇꯒꯤ ꯁꯣꯁꯤꯌꯦꯜ ꯋꯥꯔꯀꯔ ꯈꯦꯇ꯭ꯔꯤꯃꯌꯨꯝ ꯄ꯭ꯔꯤꯌꯣꯕ꯭ꯔꯇꯅ ꯅꯨꯡ ꯊꯥꯗꯨꯅ ꯁꯦꯝꯖꯤꯟꯈ꯭ꯔꯦ꯫ ꯅ꯭ꯌꯨ ꯃꯥꯔꯀꯦꯠ ꯃꯃꯥꯡꯒꯤ ꯂꯝꯕꯤ ꯑꯁꯤ ꯃꯇꯝ ꯀꯌꯥꯒꯤ ꯃꯃꯥꯡꯗꯒꯤ ꯅꯣꯡ ꯈꯖꯤꯛꯇꯪ ꯇꯥꯕꯗ ꯄꯨꯈ꯭ꯔꯤꯒ ꯆꯞ ꯃꯥꯟꯅꯔꯕ, ꯅꯣꯡ ꯇꯥꯗ꯭ꯔꯒꯅ ꯎꯐꯨꯜꯅ ꯆꯠꯄ ꯌꯥꯗ꯭ꯔꯕ ꯃꯐꯝ ꯑꯃ ꯑꯣꯏꯕꯗ ꯅꯠꯇꯅ, ꯂꯝꯕꯤ ꯑꯁꯤꯒꯤ ꯅꯥꯛ ꯌꯦꯠꯇ ꯀꯩꯊꯦꯜ ꯐꯝꯂꯤꯕꯤ ꯑꯍꯜ ꯑꯣꯏꯔꯕꯤꯁꯤꯡꯗ ꯒꯥꯔꯤꯅ ꯏꯁꯤꯡ ꯀꯥꯞꯁꯤꯜꯂꯝꯕ ꯑꯃꯗꯤ ꯑꯍꯜꯁꯤꯡ ꯇꯨꯁꯤꯟꯗꯨꯅ ꯑꯁꯣꯛ ꯑꯄꯟ ꯌꯥꯎꯔꯛꯄꯗꯒꯤ ꯀꯩꯊꯦꯜ ꯑꯁꯤꯗ ꯄꯣꯠ ꯌꯣꯜꯂꯤꯕꯤ ꯏꯃꯥ ꯏꯕꯦꯜꯁꯤꯡꯒꯤ ꯌꯦꯡꯂꯒ ꯂꯝꯕꯤ ꯃꯇꯦꯛ ꯑꯁꯤ ꯁꯦꯝꯖꯤꯟꯕꯅꯤ ꯍꯥꯏꯔꯤ꯫ ꯀꯩꯊꯦꯜ ꯃꯃꯥꯡꯒꯤ ꯂꯝꯕꯤ ꯁꯦꯝꯖꯤꯟꯕꯒꯤꯗꯃꯛ ꯑꯄꯦꯟꯕ ꯐꯣꯡꯗꯣꯛꯂꯗꯨꯅ ꯁꯥꯟꯇꯤ ꯀꯧꯕꯤ ꯀꯩꯊꯦꯜ ꯐꯝꯕꯤ ꯑꯃꯅ ꯐꯣꯡꯗꯣꯔꯛꯄꯗ, ꯀꯩꯊꯦꯜ ꯐꯝꯕꯤꯁꯤꯡꯒꯤ ꯑꯋꯥꯕ ꯎꯕꯤꯗꯨꯅ ꯂꯝꯕꯤ ꯁꯦꯝꯕꯤꯕꯒꯤꯗꯃꯛ KSS ꯄ꯭ꯔꯤꯌꯣꯕ꯭ꯔꯇꯕꯨ ꯊꯥꯒꯠꯄ ꯐꯣꯡꯗꯣꯛꯂꯗꯨꯅ ꯃꯥꯏ ꯄꯥꯛꯅ ꯃꯇꯨꯡꯗꯁꯨ ꯃꯤꯌꯥꯝꯒꯤ ꯊꯕꯛ ꯇꯧꯕ ꯉꯝꯕ ꯑꯣꯏꯔꯁꯅꯨ ꯍꯥꯏꯈꯤ꯫ ꯋꯥꯡꯖꯤꯡ ꯕꯖꯥꯔꯁꯤꯗ ꯄꯣꯠꯐꯝ ꯐꯝꯃꯤꯕ ꯏꯃꯥ ꯏꯕꯦꯜꯁꯤꯡꯗ ꯃꯌꯥꯝꯒꯤ ꯒꯥꯔꯤ ꯂꯥꯛꯄ ꯃꯇꯝꯗ ꯂꯩꯈꯣꯝ ꯆꯥꯏꯁꯤꯟꯗꯅ ꯑꯋꯥꯕ ꯑꯗꯨꯛꯀꯤ ꯃꯇꯤꯛ ꯅꯪꯂꯕ ꯑꯗꯨꯗ ꯃꯍꯥꯛꯅ ꯅꯨꯡꯉꯥꯏꯇꯕꯗꯒꯤ ꯅꯨꯡ ꯊꯥꯕꯤꯗꯨꯅ ꯑꯃꯗꯤ ꯄ꯭ꯔꯖꯥ ꯃꯌꯥꯝꯁꯤꯡꯒꯤ, ꯏꯃꯥ ꯏꯕꯦꯜ ꯃꯌꯥꯝꯁꯤꯡꯁꯤꯒꯤ ꯑꯋꯥꯕ ꯃꯌꯥꯝꯁꯤ ꯄꯨꯕꯤꯔꯀꯥꯟꯗ ꯃꯥꯅ ꯅꯨꯡ ꯊꯥꯕꯤꯕꯗꯒꯤ ꯑꯩꯈꯣꯏ ꯋꯥꯡꯖꯤꯡ ꯕꯖꯥꯔ ꯅ꯭ꯌꯨ ꯃꯥꯔꯀꯦꯠꯇ ꯄꯣꯠꯐꯝ ꯐꯝꯖꯔꯤꯕ ꯏꯃꯥ ꯏꯕꯦꯜꯁꯤꯡ ꯑꯃꯗꯤ ꯂꯩꯔꯤꯕ ꯂꯩꯀꯥꯏꯁꯤꯒꯤ, ꯂꯝꯗꯝꯁꯤꯒꯤ ꯄꯣꯠꯐꯝ ꯐꯝꯃꯤꯕ ꯏꯃꯥ ꯏꯕꯦꯜꯁꯤꯡꯅ ꯑꯗꯨꯛꯀꯤ ꯃꯇꯤꯛ ꯍꯥꯏꯔꯤꯕ ꯀꯥꯏꯔꯦꯝꯕꯤꯈꯣꯛꯀꯤ ꯑꯩꯈꯣꯏꯒꯤ ꯏꯅꯥꯎ ꯄ꯭ꯔꯤꯌꯣꯕ꯭ꯔꯇꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯗꯨꯒꯤ ꯃꯊꯛꯇ ꯑꯋꯥꯕ ꯀꯌꯥ ꯃꯥꯌꯣꯛꯅꯗꯨꯅ ꯉꯁꯤ ꯐꯥꯎꯕꯗ ꯅꯣꯡ ꯆꯨꯕꯗꯒꯤ ꯂꯝꯕꯤ ꯂꯩꯈꯣꯝ ꯊꯣꯛꯑꯕ, ꯂꯩꯅꯥꯡ ꯊꯣꯛꯑꯕꯁꯦ ꯅꯨꯡ ꯊꯥꯕꯤꯗꯅ ꯃꯍꯥꯛꯅ ꯁꯦꯝꯕꯤ ꯁꯥꯕꯤꯔꯛꯄꯒꯤꯗꯃꯛꯇ ꯋꯥꯡꯖꯤꯡ ꯕꯖꯥꯔ ꯅ꯭ꯌꯨ ꯃꯥꯔꯀꯦꯠꯇ ꯄꯣꯠꯐꯝ ꯐꯝꯂꯤꯕ ꯏꯃꯥ ꯏꯕꯦꯜ ꯑꯩꯈꯣꯏ ꯃꯌꯥꯝꯅ ꯃꯍꯥꯛꯀꯤꯗꯃꯛꯇ ꯑꯗꯨꯛꯀꯤ ꯃꯇꯤꯛ ꯊꯋꯥꯏ ꯍꯛꯆꯥꯡ ꯌꯥꯎꯅ ꯊꯥꯒꯠꯄ ꯐꯣꯡꯗꯣꯛꯆꯔꯤ, ꯅꯨꯡꯉꯥꯏꯕ ꯐꯣꯡꯗꯣꯛꯆꯔꯤ꯫ ꯑꯃꯗꯤ ꯃꯍꯥꯛꯄꯨ ꯃꯇꯝ ꯄꯨꯝꯕꯗ ꯃꯍꯥꯛꯀꯤ ꯄꯨꯟꯁꯤꯅ ꯂꯩꯔꯤꯕ ꯐꯥꯎꯕꯗ ꯑꯅꯥ ꯑꯌꯦꯛ ꯂꯩꯇꯕ, ꯑꯋꯥ ꯑꯅꯥ ꯇꯥꯗꯕ ꯑꯣꯏꯔꯁꯅꯨ ꯍꯥꯏꯗꯨꯅ ꯉꯁꯤꯒꯤ ꯋꯥꯡꯖꯤꯡ ꯅ꯭ꯌꯨ ꯃꯥꯔꯀꯦꯠꯇ ꯐꯝꯂꯤꯕ ꯏꯃꯥ ꯏꯕꯦꯜꯁꯤꯡꯒꯤ ꯃꯥꯏꯀꯩꯗꯒꯤ ꯃꯍꯥꯛꯄꯨ ꯃꯪꯒꯣꯜ ꯑꯁꯤꯔꯕꯥꯗ ꯄꯤꯕꯤꯕꯒ ꯂꯣꯏꯅꯅ ꯑꯃꯗꯤ ꯃꯍꯥꯛꯄꯨ ꯇꯨꯡꯒꯤ ꯄꯨꯟꯁꯤꯗ ꯑꯗꯨꯛꯀꯤ ꯃꯇꯤꯛ ꯅꯨꯡꯉꯥꯏꯕ ꯌꯥꯏꯐꯕ ꯑꯣꯏꯌꯨ ꯍꯥꯏꯕ ꯋꯥꯐꯝꯁꯦ ꯃꯍꯥꯛꯅ ꯇꯧꯔꯨ ꯇꯧꯔꯨꯕ ꯊꯕꯛ ꯈꯨꯗꯤꯡꯃꯛꯇ ꯃꯥꯏ ꯄꯥꯛꯄ ꯃꯪꯒꯣꯜ ꯑꯣꯏꯕ ꯑꯣꯏꯌꯨ ꯍꯥꯏꯗꯨꯅ ꯋꯥꯡꯖꯤꯡ ꯅ꯭ꯌꯨ ꯃꯥꯔꯀꯦꯠꯇ ꯄꯣꯠꯐꯝ ꯐꯝꯂꯤꯕ ꯏꯃꯥ ꯏꯕꯦꯜꯁꯤꯡꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫